ꯃꯍꯧꯁꯥ ꯍꯜꯂꯛꯄ ꯃꯇꯝꯗꯒꯤ ꯉꯁꯤꯅ ꯈꯔ ꯊꯦꯡꯂꯦ꯫ ꯃꯄꯥ ꯏꯕꯨꯡꯉꯣꯗꯣ ꯆꯥꯛ ꯆꯥꯗꯈꯩ ꯃꯆꯥꯕꯨ ꯉꯥꯏꯔꯝꯕꯅꯤ꯫ ꯒꯥꯔꯤ ꯊꯧꯖꯤꯜꯂꯛꯄꯒꯤ ꯃꯈꯣꯜ ꯇꯥꯈꯤꯕꯗꯨꯗ ꯈꯨꯗꯥꯡꯗꯨ ꯍꯥꯏꯐꯦꯠ ꯊꯥꯡꯒꯠꯂꯒ ꯁꯤꯔꯤꯕ ꯒꯥꯔꯤꯗꯨꯗ ꯄꯨꯡ ꯌꯦꯡꯉꯤ꯫ ꯊꯥꯖꯗꯅ ꯄꯨꯡ 11 ꯍꯦꯜꯂꯝꯂꯦ꯫ ꯁꯥꯎꯔꯣꯏꯒꯦ ꯈꯜꯂꯕꯁꯨ ꯍꯦꯛꯇ ꯉꯝꯗꯦ꯫ ꯌꯥꯏꯁ꯭ꯀꯨꯜꯗꯣ ꯑꯃꯨꯛ ꯁꯥꯎꯔꯛꯂꯦ꯫ ꯃꯩꯔꯥꯕꯁꯨ ꯊꯣꯡꯗꯒꯤ ꯇꯞꯅ ꯆꯪꯂꯛꯏ꯫ ꯃꯁꯥꯗꯣ ꯅꯣꯔꯃꯦꯜ ꯑꯣꯏꯅ ꯆꯪꯂꯛꯄ ꯅꯠꯇꯦ, ꯆꯠꯂꯤꯕꯗꯣ ꯍꯥꯏꯔꯤ ꯍꯥꯏꯔꯤ ꯆꯪꯂꯛꯂꯤꯕꯅꯤ꯫ ꯃꯇꯧꯗꯨꯗ ꯌꯥꯏꯁ꯭ꯀꯨꯜꯗꯣ ꯍꯦꯟꯅ ꯁꯥꯎꯅꯤꯡꯂꯦ꯫ ꯄꯥꯏꯔꯝꯕ ꯃꯦꯒꯥꯖꯤꯟꯗꯣ ꯊꯨꯞꯆꯤꯜꯂꯒ ꯇꯦꯕꯜꯗꯨꯗ ꯃꯈꯣꯜ ꯊꯣꯛꯅ ꯊꯥꯗꯩ꯫ ꯃꯈꯣꯜꯗꯨꯗ ꯃꯩꯔꯥꯕꯁꯨ ꯆꯞ ꯂꯦꯞꯄꯤ꯫ ꯃꯄꯥ ꯂꯩ ꯍꯥꯏꯕ ꯈꯪꯉꯤ, ꯑꯗꯨꯕꯨ ꯃꯥ ꯊꯧꯁꯥꯗ ꯃꯈꯣꯡ ꯊꯥꯡꯒꯦ ꯇꯧꯏ꯫ ꯍꯟꯗꯛꯃꯨꯛꯇꯤ ꯌꯥꯏꯁ꯭ꯀꯨꯜꯗꯣ ꯐꯝꯂꯝꯕꯗꯒꯤ ꯍꯧꯒꯠꯂꯛꯂꯒ ꯈꯣꯟꯖꯦꯜꯗꯣ ꯀꯟꯇꯛꯅ ꯂꯥꯎꯔꯛꯏ꯫ "ꯑꯁꯨꯛ ꯊꯦꯡꯂ ꯐꯥꯎꯕ ꯀꯗꯥꯏ ꯆꯠꯂꯨꯏ?" ꯃꯩꯔꯥꯕ ꯅꯣꯛꯂꯒ ꯃꯄꯥꯗ ꯌꯦꯡꯂꯛꯏ꯫ "ꯑꯉꯥꯡ ꯃꯆꯥꯗ ꯍꯪꯒꯗꯧꯕ ꯋꯥꯗꯣ ꯑꯩꯉꯣꯟꯗ ꯍꯪꯉꯛꯀꯅꯨ, ꯇꯥꯅꯤꯡꯗꯦ." ꯌꯥꯏꯁ꯭ꯀꯨꯜ ꯁꯥꯎꯅ, "ꯑꯗꯨꯛ ꯊꯛꯁꯤ ꯈꯥꯁꯤ ꯂꯩꯇꯕ ꯋꯥꯉꯥꯡꯗꯣ ꯅꯄꯥ ꯑꯩꯉꯣꯟꯗ ꯁꯤꯖꯤꯟꯅꯧ ꯍꯥꯏꯗꯅ ꯅꯉꯣꯟꯗ ꯀꯅꯥꯅ ꯏꯟꯁꯤꯜꯂꯤ? ꯃꯆꯣꯝ ꯄꯥꯛ ꯅꯥꯏꯗꯕ, ꯊꯛ ꯈꯥ ꯅꯥꯏꯗꯕ, ꯑꯍꯜ ꯂꯃꯟ ꯃꯁꯛ ꯈꯪꯗꯕ ꯂꯝꯆꯠꯇꯣ ꯅꯉꯣꯟꯗ ꯆꯠꯂꯨ ꯍꯥꯏꯗꯅ ꯀꯅꯥꯅ ꯏꯟꯁꯤꯟꯒꯦ?" ꯃꯩꯔꯥꯕ ꯁꯥꯎꯔꯛꯇꯦ, ꯍꯦꯟꯅ ꯑꯗꯨꯝ ꯅꯣꯛꯂꯛꯏ꯫ ꯀꯅꯥꯅ ꯇꯝꯕꯤꯔꯝꯗꯧ ꯃꯥꯜꯂꯦ? ꯃꯆꯥꯒꯤ ꯒ꯭ꯌꯥꯟ ꯇꯥꯗꯕ ꯃꯇꯧꯗꯨꯗ ꯌꯥꯏꯁ꯭ꯀꯨꯜꯗꯣ ꯃꯨꯟꯅ ꯌꯦꯡꯂꯛꯏ꯫ ꯃꯩꯔꯥꯕꯁꯨ ꯅꯣꯛꯂꯒ ꯃꯈꯥ ꯇꯥꯔꯛꯏ꯫ "ꯊꯛꯁꯤ ꯈꯥꯁꯤ, ꯍꯧꯅ ꯂꯣꯟꯆꯠ ꯂꯩꯇꯕ ꯏꯃꯨꯡ ꯑꯃꯗꯒꯤ ꯊꯣꯔꯛꯄ ꯃꯆꯥ ꯑꯃꯅ ꯀꯅꯥꯗ ꯀꯔꯤ ꯑꯐꯕ ꯂꯤꯆꯠ ꯆꯠꯀꯅꯤ ꯍꯥꯏꯕꯒꯤ ꯑꯁꯥ ꯊꯝꯂꯤꯅꯣ? ꯏꯃꯨꯡꯁꯤꯗꯗꯤ ꯄꯨꯝꯅꯃꯛ ꯄꯩꯁꯥꯅꯤ꯫ ꯄꯩꯁꯥꯅ ꯂꯩꯔꯒ ꯂꯣꯏꯅ ꯁꯤꯖꯤꯟꯅꯩ꯫ ꯆꯥꯛ ꯆꯥꯈꯣꯝ ꯑꯃ ꯏꯟꯕꯒꯤꯁꯨ ꯄꯩꯁꯥ, ꯏꯁꯤꯡ ꯌꯥꯎꯝ ꯑꯃ ꯊꯛꯄꯒꯤꯁꯨ ꯄꯩꯁꯥꯅ ꯃꯤ ꯅꯦꯛꯂꯒ ꯊꯛꯄꯅꯤ꯫ ꯁꯦꯡꯂꯕ ꯊꯃꯣꯏꯗꯒꯤ ꯊꯣꯔꯛꯄ ꯋꯥꯍꯩꯗꯨꯒꯤ ꯃꯍꯨꯠ ꯄꯩꯁꯥꯒꯤ ꯃꯌꯥꯏꯅ ꯄꯤꯔꯛꯄ ꯒ꯭ꯌꯥꯟꯅꯤ꯫ ꯄꯩꯁꯥꯅ ꯅꯥꯎꯁꯨꯝ ꯑꯣꯏꯔꯒ ꯁꯨꯝꯃꯛꯄꯅꯤ꯫ ꯏꯃꯥꯕꯨ ꯄꯣꯠꯂꯣꯏꯕꯗꯨꯁꯨ ꯁꯤꯡꯒꯤ ꯃꯍꯨꯠ ꯄꯩꯁꯥꯅ ꯄꯣꯠꯂꯣꯏꯕꯤꯔꯝꯂꯕꯗꯤ ꯉꯁꯤ ꯑꯩꯅ ꯅꯤꯛꯑꯝꯗꯅ ꯂꯦꯜꯂꯤꯕꯁꯦ ꯂꯦꯜꯂꯝꯗꯕꯁꯨ ꯌꯥꯏ." ꯑꯔꯣꯏꯕ ꯋꯥꯍꯩ ꯄꯔꯦꯡꯗꯣ ꯌꯥꯏꯁ꯭ꯀꯨꯜꯒꯤ ꯊꯃꯣꯏꯗ ꯌꯩꯈ꯭ꯔꯦ꯫ ꯁꯥꯐꯨ ꯑꯗꯣ ꯀꯟꯃꯟꯈꯤꯕꯅ ꯊꯃꯣꯏꯗꯣ ꯆꯦꯛꯈꯥꯏꯔꯛꯂꯗꯧꯕꯒꯨꯝ ꯅꯤꯡꯂꯤ꯫ ꯃꯩꯔꯥꯕꯁꯨ ꯍꯟꯗꯦ, ꯍꯦꯟꯅ ꯑꯗꯨꯝ ꯅꯣꯛꯃꯤ ꯃꯈꯥ ꯇꯥꯔꯛꯏ꯫ "ꯄꯥꯕꯨꯡꯒꯤ ꯃꯐꯝꯗꯗꯤ ꯄꯨꯝꯅꯃꯛ ꯄꯩꯁꯥꯅꯤ꯫ ꯄꯩꯁꯥ ꯇꯥꯅꯕ ꯍꯣꯠꯅꯔꯤꯉꯩ ꯏꯃꯥꯒꯤ ꯑꯔꯣꯏꯕ ꯃꯤꯀꯨꯞ ꯐꯥꯎꯕ ꯁꯔꯨꯛ ꯌꯥꯕ ꯉꯝꯈꯤꯗꯕ ꯄꯥꯕꯨꯡꯅꯤ꯫ ꯄꯥꯕꯨꯡꯅ ꯇꯥꯜꯂꯤꯕ ꯁꯦꯜꯗꯣ ꯑꯩꯈꯣꯏꯒꯤꯗꯃꯛꯅꯤ ꯍꯥꯏꯈꯤꯕꯗꯨꯗ ꯑꯩꯒꯤ ꯁꯤꯖꯤꯟꯅꯐꯝ ꯊꯣꯛꯄ ꯁꯤꯖꯤꯟꯅꯖꯕꯅꯤ꯫ ꯃꯁꯤꯗ ꯄꯥꯕꯨꯡꯅ ꯁꯥꯎꯐꯝ ꯊꯣꯛꯇꯕ꯭ꯔꯥ ꯈꯜꯂꯤ." ꯃꯆꯥꯅ ꯃꯥꯕꯨ ꯋꯥꯔꯧꯅ ꯉꯥꯡꯂꯤꯕꯗꯨ ꯇꯥꯕꯗ ꯌꯥꯏꯁ꯭ꯀꯨꯜꯒꯤ ꯊꯃꯣꯏ ꯑꯗꯣ ꯀꯥꯏꯔꯛꯂꯦ꯫ ꯋꯥꯔꯧꯔꯤꯕ ꯃꯆꯥꯒꯤ ꯊꯃꯣꯏꯗꯣ ꯊꯦꯝꯖꯤꯟꯕ ꯉꯝꯗ ꯀꯔꯤꯒꯤꯗꯃꯛ ꯅꯃꯥꯒꯤ ꯑꯔꯣꯏꯕ ꯃꯊꯧ ꯃꯉꯝ ꯌꯥꯎꯕ ꯉꯝꯈꯤꯗꯕ ꯍꯥꯏꯕꯗꯨꯒꯤ ꯋꯥꯔꯤꯁꯨ ꯂꯤꯕ ꯉꯝꯗꯕꯅ ꯈꯨꯇꯨꯝ ꯆꯦꯠꯅ ꯇꯥꯁꯤꯟꯗꯨꯅ ꯈꯥꯡꯂꯦ꯫ ꯑꯗꯨꯕꯨ ꯁꯣꯟꯊꯔꯛꯂꯕ ꯊꯃꯣꯏꯗꯨꯅ ꯃꯈꯥ ꯇꯥꯕ ꯇꯥꯅꯕꯒꯤ ꯄꯥꯡꯒꯜ ꯂꯩꯇꯕꯅ ꯇꯞꯂꯞꯅ ꯍꯥꯏꯔꯛꯏ꯫ "ꯏꯆꯥꯊꯣꯏꯕ, ꯀꯔꯤꯅꯣ ꯅꯪꯅ ꯉꯁꯤ ꯉꯥꯡꯂꯤꯕ ꯃꯌꯥꯝꯁꯤꯕꯣ? ꯅꯃꯥꯕꯨ ꯍꯟꯖꯤꯟ ꯍꯟꯖꯤꯟ ꯄꯜꯂꯤꯕꯗꯣ ꯅꯃꯥꯅ ꯅꯨꯡꯉꯥꯏꯔꯝꯒꯅꯤ ꯈꯟꯕ꯭ꯔꯣ?" ꯋꯥꯗꯨ ꯇꯥꯕꯗ ꯃꯩꯔꯥꯕ ꯋꯥꯅ ꯅꯣꯛꯂꯤ꯫ ꯅꯣꯛꯂꯤ ꯍꯥꯏꯕ ꯈꯛꯇꯅꯤ, ꯄꯥꯈꯪꯒꯤ ꯇꯔꯨ ꯇꯔꯨꯕ ꯃꯤꯠꯁꯅꯥꯗꯨꯗꯤ ꯄꯤꯅ ꯄꯨꯡꯊꯨꯝ ꯊꯨꯝꯃꯠꯈ꯭ꯔꯦ꯫ "ꯋꯥꯔꯧꯏ, ꯏꯃꯥꯕꯨꯁꯨ ꯋꯥꯔꯧꯏ꯫ ꯑꯩꯕꯨ ꯊꯥꯗꯣꯛꯂꯝꯃꯒ ꯆꯠꯈꯤꯕꯒꯤ ꯃꯥꯕꯨꯁꯨ ꯋꯥꯔꯧꯏ꯫ ꯊꯛꯁꯤ ꯈꯥꯁꯤ ꯈꯪꯗꯕ, ꯃꯤꯅꯨꯡꯁꯤ ꯂꯩꯇꯕ, ꯃꯤꯕꯨ ꯍꯟꯊꯅ ꯈꯟꯕ, ꯃꯄꯥ ꯃꯃꯥ ꯏꯃꯨꯡ ꯃꯅꯨꯡ ꯅꯨꯡꯁꯤꯕ ꯃꯁꯛ ꯈꯪꯗꯕ ꯐꯠꯇꯕ ꯃꯆꯥ ꯑꯃꯒꯤ ꯁꯛꯂꯣꯟꯕꯨ ꯍꯔꯥꯎ ꯍꯔꯥꯎ ꯊꯃꯣꯏ ꯑꯃ ꯄꯥꯜꯂꯝꯃꯅꯤ ꯃꯇꯥꯒꯨꯝ ꯈꯨꯗꯣꯜ ꯇꯝꯕꯤꯔꯝꯕꯒꯤꯗꯃꯛ ꯏꯃꯥꯕꯨꯁꯨ ꯋꯥꯔꯧꯏ, ꯋꯥꯔꯧꯈꯤꯅꯤ꯫ ꯄꯨꯝꯅꯃꯛ ꯑꯩꯅ ꯋꯥꯔꯧꯈꯤꯅꯤ꯫ ꯅꯈꯣꯏꯁꯨ ꯑꯩꯕꯨ ꯋꯥꯔꯧꯗꯨꯅ ꯆꯠꯈ꯭ꯔꯣ꯫ ꯑꯩꯗꯤ ꯃꯤꯕꯨ ꯍꯟꯊꯅ ꯌꯦꯡꯕꯅꯤ꯫ ꯂꯥꯏꯔꯕꯕꯨ ꯎꯁꯤꯠꯇꯕ, ꯋꯥꯉꯥꯡ ꯍꯩꯇꯕ, ꯃꯤꯒꯤ ꯑꯋꯥꯕ ꯃꯁꯛ ꯈꯪꯗꯕꯅꯤ꯫ ꯋꯥꯔꯧꯗꯨꯅ ꯂꯣꯏꯅ ꯆꯠꯈ꯭ꯔꯣ꯫ ꯅꯆꯤꯜꯁꯤꯡꯗꯨꯅ ꯄꯦꯟꯅ ꯄꯦꯟꯅ ꯆꯩꯔꯝꯃꯨ꯫ ꯄꯨꯟꯁꯤꯒꯤ ꯋꯥꯔꯧꯒꯅꯤ ꯍꯥꯏꯗꯅ ꯅꯈꯣꯛ ꯄꯣꯡꯅ ꯍꯥꯏꯔꯝꯃꯨ꯫ ꯑꯩ ꯁꯨꯝ ꯈꯥꯡꯗꯨꯅ ꯂꯩꯍꯧꯒꯦ." ꯑꯔꯣꯏꯕꯒꯤ ꯋꯥꯍꯩ ꯃꯇꯦꯛꯇꯣ ꯁꯣꯟꯊꯥꯡꯅꯅ ꯁꯣꯜꯂꯝꯕꯅꯤ꯫ ꯃꯄꯥꯒꯤ ꯋꯥꯍꯩ ꯑꯃꯐꯥꯎ ꯇꯥꯔꯝꯗ꯭ꯔꯦ꯫ ꯍꯥꯏꯔꯪ ꯍꯥꯏꯔꯪ ꯈꯣꯡꯂꯩ ꯊꯨꯅ ꯃꯥꯒꯤ ꯀꯥ ꯇꯝꯅ ꯀꯥꯈꯠꯈ꯭ꯔꯦ꯫ ꯉꯁꯥꯏꯗꯒꯤ ꯁꯣꯔ ꯊꯤꯡꯒꯠꯂꯒ ꯂꯩꯔꯝꯕ ꯌꯥꯏꯁ꯭ꯀꯨꯜꯗꯣ ꯁꯣꯔ ꯇꯞꯅ ꯇꯞꯅ ꯍꯣꯟꯊꯔꯛꯂꯤ꯫ ꯋꯥꯈꯜꯗꯨ ꯍꯦꯟꯅ ꯂꯨꯝꯊꯔꯛꯂꯗꯨꯅ ꯂꯦꯞꯂꯝꯕꯗꯒꯤ ꯁꯣꯐꯥꯗꯨꯗ ꯇꯞꯅ ꯐꯝꯊꯔꯛꯏ꯫ ꯃꯔꯤ ꯃꯈꯣꯡ ꯁꯝꯖꯤꯟꯅꯗꯕ ꯋꯥꯔꯕ ꯃꯆꯥꯒꯤ ꯋꯥꯍꯩꯁꯤꯡ ꯑꯗꯣ ꯑꯃꯃꯝꯇ ꯑꯣꯏꯅ ꯇꯞꯅ ꯇꯞꯅ ꯅꯤꯡꯁꯤꯡꯉꯤ꯫ ꯃꯥ ꯋꯥꯈꯜ ꯊꯣꯛꯇ꯭ꯔꯦ꯫ ꯃꯆꯥꯅ ꯃꯥꯕꯨ ꯋꯥꯔꯧꯔꯤꯕꯗꯣ ꯁꯦꯡꯗꯣꯛꯅꯕ ꯇꯟꯖꯥ ꯑꯃꯁꯨ ꯃꯁꯥꯅ ꯁꯦꯝꯖꯗ꯭ꯔꯤ꯫ ꯃꯗꯨꯒꯤ ꯊꯧꯅꯥ ꯃꯉꯣꯟꯗ ꯂꯩꯇꯦ꯫ ꯅꯣꯡꯃꯇ ꯅꯨꯡꯁꯤꯕ ꯈꯣꯟꯗ ꯋꯥ ꯉꯥꯡꯅꯗꯕꯅ ꯃꯄꯥ ꯃꯆꯥ ꯑꯗꯨꯛꯀꯤ ꯃꯇꯤꯛ ꯀꯣꯏꯅꯕꯅꯤ꯫ ꯃꯗꯨꯃꯛꯅ ꯑꯁꯤ ꯌꯧꯅ ꯂꯥꯞꯅꯕꯅꯤ ꯍꯥꯏꯕꯗ
ꯍꯥꯏꯃꯟꯕꯁꯨ ꯊꯣꯛꯂꯣꯏ ꯄꯥꯛꯂꯕ ꯁꯣꯐꯥꯗꯨꯗ ꯐꯝꯂꯒ ꯈꯟꯕ ꯌꯥꯕ ꯋꯥꯈꯜ ꯀꯌꯥ ꯄꯨꯊꯣꯛꯂꯒ ꯈꯜꯂꯤ ꯂꯤꯑꯣꯅ ꯇꯝꯕꯗꯒꯤ ꯂꯩꯔꯤꯕ ꯃꯆꯥꯒꯤ ꯀꯟꯗꯤꯁꯟꯗꯣ ꯐꯖꯅ ꯈꯪꯂꯕꯅꯤ ꯂꯣꯜꯂꯤꯕ ꯆꯣꯏꯔꯣꯜ ꯃꯌꯥꯝꯗꯨꯒꯤ ꯍꯧꯔꯛꯐꯝꯁꯨ ꯃꯍꯥꯛꯅ ꯈꯪꯉꯤ ꯃꯔꯝ ꯑꯁꯤꯅ ꯋꯥꯈꯜ ꯀꯌꯥ ꯇꯔꯦꯠ ꯇꯔꯥ ꯊꯣꯛꯅ ꯈꯜꯂꯕ ꯇꯨꯡ ꯇꯦꯕꯜꯗ ꯂꯩꯔꯤꯕ ꯐꯣꯟꯗꯣ ꯇꯞꯅ ꯄꯥꯏꯈꯠꯂꯒ ꯂꯤꯑꯣꯗ ꯀꯣꯜ ꯇꯧꯔꯛꯏ ꯑꯃꯗꯨꯁꯨ ꯔꯤꯡ ꯑꯅꯤꯔꯛ ꯆꯠꯄꯗ ꯇꯍꯥ ꯄꯥꯏꯔꯛꯏ ꯄꯥꯕꯨꯡ ꯌꯥꯏꯁ꯭ꯀꯨꯜ ꯇꯞꯅ ꯅꯨꯄꯤ ꯃꯆꯥꯗꯨꯒꯤ ꯆꯞ ꯆꯥꯕ ꯑꯦꯗ꯭ꯔꯦꯁꯇꯣ ꯍꯥꯏꯔꯛꯑꯣ ꯋꯥꯍꯩꯗꯨꯗ ꯂꯤꯑꯣꯗꯣ ꯉꯛꯂꯗꯨꯅ ꯄꯥꯕꯨꯡ ꯀꯩ ꯂꯩꯔꯒꯦ ꯃꯤꯅꯨꯡꯁꯤꯒ ꯅꯨꯡꯁꯤꯕꯒ ꯈꯟꯗꯣꯛꯐꯝ ꯈꯪꯗ꯭ꯔꯕ ꯑꯩꯒꯤ ꯏꯆꯥ ꯑꯉꯥꯎꯕꯁꯦ ꯇꯁꯦꯡꯅ ꯁꯣꯔꯣꯛ ꯊꯣꯛꯀꯗꯧꯔꯦ ꯃꯁꯤ ꯀꯜꯍꯧꯗꯕ ꯌꯥꯗꯕꯅꯤ ꯄꯥꯕꯨꯡ ꯑꯩꯕꯨ ꯕꯥꯞ ꯑꯃ ꯌꯥꯏꯁ꯭ꯀꯨꯜ ꯅꯣꯛꯂꯒ ꯅꯪꯁꯨ ꯈꯪꯗ꯭ꯔꯕ꯭ꯔꯥ ꯃꯁꯤꯅꯤ ꯃꯄꯥ ꯑꯃ ꯑꯣꯏꯅ ꯑꯩꯈꯣꯏꯅ ꯅꯈꯣꯏꯕꯨ ꯀꯌꯥꯃꯨꯛ ꯅꯨꯡꯁꯤ ꯍꯥꯏꯕꯒꯤ ꯆꯥꯡꯁꯦ ꯅꯈꯣꯏꯅ ꯍꯣꯟꯕ ꯁꯣꯔ ꯅꯈꯣꯏꯅ ꯈꯜꯂꯤꯕ ꯋꯥꯈꯜ ꯏꯔꯥꯏ ꯂꯥꯏꯅ ꯍꯦꯛꯇ ꯎꯕ ꯉꯝꯃꯤ ꯂꯤꯑꯣ ꯇꯞꯅ ꯄꯥꯕꯨꯡ ꯅꯆꯥ ꯇꯁꯦꯡꯅ ꯒ꯭ꯌꯥꯟ ꯇꯥꯖꯗꯕꯅꯤ ꯍꯥꯏꯒꯦ ꯇꯧ ꯅꯪꯒꯤ ꯃꯔꯨꯞ ꯑꯉꯥꯎꯕꯁꯤꯅ ꯅꯨꯄꯤ ꯃꯆꯥꯗꯣ ꯑꯄꯥꯝ ꯅꯨꯡꯁꯤ ꯄꯣꯛꯄꯒꯤ ꯃꯃꯤ ꯑꯃ ꯎꯔꯦ ꯂꯤꯑꯣ ꯉꯛꯅ ꯀꯩꯅꯣ ꯄꯥꯕꯨꯡ ꯊꯃꯣꯏ ꯗꯕ꯭ꯂꯤꯡ ꯆꯠꯂꯕꯣ ꯑꯁ ꯂꯣꯌꯦꯜꯇꯤꯗꯤ ꯍꯔꯦ ꯀ꯭ꯔꯤꯁꯅꯒꯤ ꯔꯦꯀꯣꯔꯠ ꯊꯨꯒꯥꯏꯗꯧꯔꯕ꯭ꯔꯥ ꯀꯩꯅꯣ ꯋꯥꯍꯩꯗꯨꯗ ꯌꯥꯏꯁ꯭ꯀꯨꯜꯗꯣ ꯅꯣꯛꯂꯛꯏ ꯂꯥꯡꯒꯅꯨꯅꯦ ꯑꯉꯥꯎꯕ ꯅꯪꯕꯣ ꯑꯩꯅ ꯍꯥꯏꯔꯤꯁꯤ ꯃꯨꯟꯅ ꯇꯥꯎ ꯀꯨꯟꯖꯣꯒꯤ ꯃꯆꯥꯒꯤ ꯍꯥꯛꯇꯛꯇ ꯅꯣꯡꯃꯇ ꯌꯨ ꯊꯛꯇꯕ ꯃꯍꯥꯛꯅꯤ ꯃꯥꯕꯨ ꯑꯗꯨꯛ ꯊꯤꯅ ꯉꯥꯡꯕꯗꯣ ꯃꯅꯥꯗ ꯍꯥꯞꯇꯕ ꯅꯣꯛꯂꯒ ꯇꯥꯕ ꯉꯝꯂꯤꯕ ꯃꯍꯥꯛꯅꯤ ꯑꯗꯨꯕꯨ ꯍꯟꯗꯛꯀꯤ ꯃꯇꯥꯡꯁꯤꯗꯗꯤ ꯃꯥ ꯃꯁꯥꯅ ꯃꯁꯥꯕꯨ ꯀꯥꯎꯕ ꯍꯥꯏꯗꯨ ꯑꯣꯏꯔꯕꯅꯤ ꯑꯃꯕꯨ ꯑꯣꯏꯔꯁꯨ ꯑꯩ ꯅꯨꯄꯤ ꯃꯆꯥꯗꯣ ꯎꯅꯗꯕ ꯌꯥꯗꯕꯅꯤ ꯅꯪꯉꯣꯟꯗ ꯁꯤꯟꯅꯒꯗꯕ ꯋꯥꯁꯨ ꯌꯥꯝ ꯂꯩꯀꯣ ꯄꯥꯕꯨꯡ ꯑꯗꯨꯒꯤꯗꯤ ꯋꯥꯕꯤꯔꯨꯅꯨ ꯃꯌꯨꯝꯗ ꯍꯦꯛꯇ ꯆꯠꯂꯒ ꯂꯣꯏꯔꯦ ꯌꯥꯏꯁ꯭ꯀꯨꯜ ꯇꯞꯅ ꯑꯩꯒꯤ ꯏꯆꯥꯁꯦ ꯅꯨꯄꯥ ꯌꯥꯝ ꯊꯣꯛꯇꯦꯅꯦ ꯂꯤꯑꯣ ꯋꯥꯗꯨ ꯇꯥꯔꯒ ꯂꯤꯑꯣꯁꯨ ꯅꯣꯛꯂꯛꯏ ꯃꯗꯨꯃꯛꯁꯨ ꯍꯦꯛ ꯍꯥꯏꯈꯤꯔꯣꯏꯁꯦ ꯄꯥꯕꯨꯡ ꯅꯨꯄꯥ ꯌꯥꯝ ꯊꯣꯛꯑꯝꯗꯕ ꯅꯨꯄꯥ ꯑꯃꯅ ꯅꯨꯄꯥ ꯊꯣꯛꯂꯛꯄꯗ ꯂꯩꯀꯥꯏꯒꯤ ꯃꯌꯥꯝ ꯑꯃ ꯑꯅꯧ ꯑꯃꯨꯕ ꯂꯩꯕ ꯀꯣꯏꯆꯦꯟ ꯆꯦꯟꯅꯕꯒꯤ ꯑꯅꯧ ꯑꯃꯨꯕ ꯌꯣꯟꯕ ꯅꯨꯄꯥ ꯑꯃ ꯕꯤꯜꯗꯤꯡ ꯁꯥꯈꯤꯕꯒꯤ ꯋꯥꯔꯤꯁꯨ ꯂꯩꯇꯕ ꯅꯠꯇꯦꯅ ꯃꯥꯒꯤ ꯋꯥꯍꯩꯗꯨꯗ ꯌꯥꯏꯁ꯭ꯀꯨꯜꯗꯨ ꯀꯟꯅ ꯍꯦꯛꯇ ꯅꯣꯛꯊꯣꯔꯛꯂꯤ ꯂꯦꯞꯄ ꯂꯩꯇ ꯆꯠꯂꯤꯕ ꯃꯇꯝ ꯀꯧꯕꯤ ꯃꯍꯥꯛꯄꯨ ꯑꯃꯨꯛꯇꯪꯗꯤ ꯈꯥꯝꯅꯤꯡꯂꯤ ꯆꯦꯠꯅ ꯄꯥꯏꯁꯤꯟꯗꯨꯅ ꯊꯝꯅꯤꯡꯉꯤ ꯈꯨꯕꯥꯝ ꯅꯨꯡꯁꯤꯗ ꯆꯦꯠꯅ ꯅꯪꯒꯤ ꯈꯣꯡꯊꯥꯡ ꯇꯨꯡ ꯏꯟꯅꯅ ꯆꯥꯏꯈꯥꯏꯔꯛꯄ ꯀꯣꯔꯧꯒꯤ ꯃꯉꯥꯜꯅ ꯑꯇꯤꯌꯥ ꯄꯨꯝꯕ ꯀꯨꯞꯁꯤꯜꯂꯛꯂꯤ ꯑꯣꯏꯔꯦ ꯑꯉꯟꯕ ꯑꯌꯨꯛꯀꯤ ꯐꯖꯔꯕ ꯁꯛꯇꯝ ꯃꯇꯝ ꯀꯧꯕꯤ ꯃꯥꯅ ꯆꯤꯡꯗꯨꯅ ꯄꯨꯔꯤ ꯑꯃꯨꯛꯁꯨ ꯇꯞꯅ ꯇꯞꯅ ꯃꯥꯒꯤ ꯈꯣꯡꯊꯥꯡ ꯇꯨꯡ ꯏꯟꯅꯗꯨꯅ ꯂꯤꯑꯣꯅ ꯆꯞ ꯆꯥꯕ ꯑꯦꯗ꯭ꯔꯦꯁ ꯇꯥꯛꯂꯛꯇꯨꯅ ꯃꯄꯥ ꯏꯕꯨꯡꯉꯣꯗꯣ ꯂꯥꯏꯖꯒꯤ ꯊꯣꯡꯒꯥꯜꯗ ꯂꯦꯞꯂꯔꯦ ꯂꯤꯑꯣꯅ ꯍꯥꯏꯕꯒꯤ ꯃꯇꯨꯡ ꯏꯟꯅ ꯂꯥꯛꯂꯤꯕꯗꯣ ꯑꯉꯟꯕ ꯑꯌꯨꯛ ꯑꯣꯏꯔꯤ ꯂꯥꯏꯖꯕꯨ ꯎꯅꯕ ꯐꯪꯂꯣꯏ ꯍꯥꯏꯔꯛꯄꯅ ꯊꯑꯣꯏꯅ ꯉꯟꯇꯥ ꯂꯥꯛꯂꯤꯕꯅꯤ ꯍꯦꯛ ꯆꯪꯂꯛꯄꯗꯒꯤ ꯑꯀꯣꯏꯕꯗꯣ ꯌꯦꯡꯕ ꯂꯦꯞꯇꯦ ꯌꯥꯏꯁ꯭ꯀꯨꯜ ꯂꯩꯔꯤꯕ ꯌꯨꯝꯂꯩ ꯀꯩꯔꯩꯗꯨꯗ ꯈꯪꯂꯦ ꯌꯥꯏꯁ꯭ꯀꯨꯜꯅ ꯂꯥꯏꯖꯒꯤ ꯌꯨꯝꯕꯥꯜ ꯀꯣꯏꯅ ꯑꯁꯨꯝ ꯌꯦꯡꯂꯛꯄꯗ ꯇꯨꯜꯁꯤ ꯃꯈꯣꯡꯗꯨꯗ ꯃꯤꯠꯌꯦꯡꯗꯣ ꯍꯦꯛ ꯇꯥꯔꯨꯔꯦ ꯁꯅꯥ ꯄꯤꯊ꯭ꯔꯥꯏꯒꯤ ꯂꯪꯇ꯭ꯔꯤꯛ ꯂꯪꯂꯕ ꯀꯣꯟꯗꯨꯗ ꯀꯕꯣꯛꯂꯩ ꯂꯩꯔꯥꯡ ꯑꯍꯨꯝꯒ ꯂꯣꯏꯅꯅ ꯆꯥꯛꯄ ꯍꯧꯕꯗ ꯉꯥꯏꯔꯤꯕ ꯙꯨꯛ ꯑꯃꯗꯤ ꯃꯩꯔꯥ ꯏꯁꯤꯡ ꯄꯤꯛ ꯊꯟꯅ ꯌꯥꯎꯕ ꯈꯨꯖꯥꯏ ꯑꯃꯁꯨ ꯅꯤꯛ ꯅꯤꯛ ꯆꯣꯟꯗꯨꯅ ꯂꯩꯔꯤ ꯃꯗꯨ ꯎꯕꯗ ꯌꯥꯏꯁ꯭ꯀꯨꯜꯒꯤ ꯃꯥꯏꯊꯣꯡꯗ ꯃꯣꯃꯣ ꯅꯣꯛꯈꯤꯕ ꯈꯪꯍꯧꯗꯦ ꯃꯥꯅ ꯁꯨꯃꯥꯡ ꯃꯌꯥꯏ ꯆꯕꯨꯛꯇ ꯂꯦꯞꯇꯨꯅ ꯂꯩꯔꯤꯉꯩ ꯂꯥꯏꯖꯅ ꯃꯈꯥ ꯊꯪꯕꯗꯒꯤ ꯏꯁꯤꯡ ꯕꯥꯜꯇꯤꯜ ꯄꯤꯛ ꯊꯟꯕ ꯑꯃ ꯄꯨꯗꯨꯅ ꯂꯥꯛꯂꯤꯕꯗꯣ ꯑꯃꯨꯛꯁꯨ ꯎꯔꯛꯏ ꯂꯥꯏꯖꯁꯨ ꯌꯥꯏꯁ꯭ꯀꯨꯜꯕꯨ ꯎꯕꯗ ꯏꯉꯛ ꯉꯛꯂꯤ ꯃꯤ ꯇꯣꯏꯅ ꯂꯥꯛꯄ ꯌꯨꯝ ꯅꯠꯇꯕꯅ ꯃꯥ ꯉꯛꯂꯨꯕꯅꯤ ꯋꯥꯗꯤ ꯉꯥꯡꯗ ꯕꯥꯜꯇꯤꯜꯗꯨ ꯃꯆꯤ ꯑꯃꯗ ꯊꯝꯂꯒ ꯇꯞꯅ ꯆꯪꯁꯤꯜꯂꯛꯏ ꯀꯅꯥ ꯑꯣꯏꯕꯤꯔꯕꯅꯣ ꯌꯥꯏꯁ꯭ꯀꯨꯜꯗꯤ ꯂꯥꯏꯖꯕꯨ ꯉꯥꯏꯍꯥꯛ ꯃꯃꯤꯠ ꯀꯨꯞꯇ ꯌꯦꯡꯂꯨꯔꯦ ꯂꯥꯏꯖꯅ ꯆꯪꯁꯤꯜꯂꯛꯄꯗꯨꯗ ꯒ꯭ꯌꯥꯟ ꯇꯥꯔꯗꯨꯅ ꯅꯣꯡꯃꯤ ꯅꯣꯡꯃꯤ ꯈꯨꯝꯂꯛꯏ ꯏꯕꯦꯝꯃ ꯑꯩ ꯃꯩꯔꯥꯕꯒꯤ ꯃꯄꯥꯅꯤ ꯏꯆꯥꯒ ꯋꯥꯔꯤ ꯈꯔ ꯁꯥꯒꯦ ꯍꯥꯏꯗꯅ ꯂꯥꯛꯂꯤꯅꯤ ꯗꯥꯏꯔꯦꯛ ꯍꯥꯏꯔꯛꯄ ꯋꯥꯍꯩꯗꯨꯗ ꯂꯥꯏꯖ ꯃꯤꯍꯨꯜꯗꯣ ꯈꯪꯆꯣꯡ ꯆꯣꯡꯈꯤ ꯉꯥꯏꯍꯥꯛꯇꯪꯗꯨꯗ ꯇꯧꯐꯝꯁꯨ ꯈꯪꯗ꯭ꯔꯦ ꯃꯁꯥꯗ ꯏꯄꯥ ꯄꯥꯈꯠꯄꯒꯨꯝꯁꯨ ꯇꯧꯏ ꯑꯗꯨꯕꯨ ꯄꯨꯝꯅꯃꯛ ꯆꯈꯥꯏꯔꯛꯄ ꯏꯍꯨꯜꯗꯣ ꯐꯥꯖꯤꯟꯗꯨꯅ ꯇꯞꯂꯝꯅ ꯍꯥꯏꯔꯤ ꯃꯥꯡꯒꯣꯜꯗ ꯀꯥꯁꯦ ꯄꯥꯕꯨꯡ ꯑꯩ ꯐꯤꯗꯥ ꯊꯥꯖꯒꯦ ꯁꯤ ꯍꯥꯏꯗꯨꯅ ꯂꯥꯏꯖꯅ ꯂꯝꯖꯤꯡꯈ꯭ꯔꯦ ꯃꯤꯒꯤ ꯃꯈꯣꯜ ꯇꯥꯈꯤꯕꯗꯨꯅꯔ ꯊꯕꯥꯁꯨ ꯏꯃꯨꯡꯗꯒꯤ ꯊꯣꯔꯛꯏ
Ibema kana laklibano ne Ima imanabamgi pabungni Yaskol da onsilaga tablamna Pabung sida hekta phambiyo Thariba chair aduda tamna changsilaga phammi ahal la ikhangmana thabasu macha da onsilaglaga Bema cha nungga karino tawdana nangbo Laizana khumba nangringe Yaskol na marak thalai Aigi oinadi tawbirorano Ibema ipa thalakpada mangairi Adugi saru ipa isa wari sasi Ichan hekta hairagiko Ichali Bema nang supam Nabung nakhoiga tanadaba yadaba wam leire Wahaidu da laizado mamit na haipet yengi mamada Thabaso machagi maikedo onsilamlaga Tamna changsiluna makut na fangba chair amada famthai Laizaso mamagi nakta famthai Madi Yaskol na kari hairakadagi khanmada Thamoido nik laurabani Ngarangdani mairabada thina nganglamba Ngayak tungda angang wakhal lakduna mapana chayba laklabai khalai Yaskol do koithoko sin tawda mana haininglebado hainibo honarei Sumdawbani Ibema Wase haidringi mamangda Nakhoida ai sengdok wahai oina wafam amadi thamauge Thaba tapna Hekta haibiyo Laizadi leiba yadre Tawfam khangda makhut khadomiduna khubida sikpoi nanboi tawraga lei Magi mato uriba Yaskol so nofet tawi Aduga thabaromda haipet onsiladuna Aina haigadoriba wafamse Atai kaisu nattedo Aina nakhoibu sittaduna hekta tarai hairakpani haibaso nakhoi khangana Madu khwaidagi lanba wakhaloigani Aidi mafamsida niba lakpani Masi matangdi ibemo hoina mayek singna khangbiyo Wadu tabada mari makhong sukhang khangdaba thabadi Khumfam sukhangda Yaskol na kari makha tarakpa ngairaga lei Laizaso adu mangai mamada mu yeng Yaskol da mu yeng tawraga lei Yaskol na sorda tapna hontharaga makha tarai Ibema Wase ichada hana lakedo Aigi ichagi matawdi Aina sandokna takrudrabaso Nangni na khangliduni Pabungna ichada haigadoriba wafamse Ikai hangoi pumnamak thadoklamlaga haigadoribani Ichana nungaitaba yawarso nang pabung mangauko Laiza tapna Pabungna hainingbado hekta haibiyo Yaskol na nokfetawraga Fana gyan loksing leiba mi oisano Mama yawdana yokpa macha haibasitabo Thamoida dak hek panba haibadudi oidabanido Mama yawdana yokpa Chayok nawyok amada ipana mabu yoklubana Ngasidi chado Punsigi lanbung maya yawrakpasida Lan soknaba ngamda maiti hogadore Wahaiduda laizaso Yaskol da marok laina yinglei Hairiba wahai singdugi nongyartraso hena khangningmago Thabaso tumin tari Yaskol na Mana chahi mari hairakpadani Mama laikidabado Aiso aigi thabak na maram oiraga Makhoibu yengsinba ngamkide Mi neklaga makhoibu senahalli Makhoigidama karisu walhandana Makhoibu chawnaba yolakpani Adubu pumnamaksidagi heliba Mamagi minungsi ado Mapa aina piba ngamkidre Wadu tabada Yaskol da Laiza nungaita yengli Maduda sunatana thamoidaso ningamdaba maphauri Ningsinglai Ngarang mairabada hairamba wahaido Machin pena hairambani Nangidi nama laitabra Nangso nangi namada dumda khontharabadi Taduna leiba ngamgadra haidana Adubu haidok uraba wani amuk loksinba yararoi Yaskol do tapna makha tari Wase koina nganglaroi Ipan hainingbado hekta hairage Yung Ibema na mateng pangbiduna Aigi isabo Afaba lambida pabidaba yadabani Masi Ibema khakta nangangwani haiba Ipamut na khangi Ikai ki pumnama tung oinaramlaga Ichagi punsida di kanbiyo haidana Nafamda haizaba laklibani Nang aigi isa ngawbase Amuktari lakpiyo ni Ibema Tarokliba matawduda Laiza ingangagli Yaskol gi lusin mamay thongduso yengdaba ngamde Tumin famliba mamagi wakhalso mikuptuda khanginglei Adubu machagi apamada yetkadaba mama natte Laiza Yaskol da tapna mo onsilai Mi amana mi amabu semtok pahaibase
खरा लूना थोकनी खंजई अदुगी सु मथक्ता यामुंगा अइगगी वाखलसु तोंगाले अइदि अचम्बा पामी तपथबसु पामी इसागी हुमांगमलना तांजबर सेल ओइबना यामुंगो मफम खुदिंग सिजिन्नबसु ngamjaroi wakhal manadaba ani matau karamna wadu taraga yaskol do nofia tawri manaba ani puladi kari warugani manadaba dunabo semdokpiu haibani ibema ipagidi mathandani do wafam ase haifam di thoktabani adubu haidabadi yadaba yaskol do thabarom da mon silai ichal ibema nang sunabung ya wabase amuk tobiu angang ni haiduna maning tawjasano thadokpagi matam sunatre ichagi matawdi ibema laisana hena khangbibani yumda laaga masimak haiduna nabungbu hona khangdabani haibasu haibigano ichado tasengna ngawbani nahan su sidala amaga yumda halakpada ichal ibema gi mit laying ni haidana makura doctor do da mithiyu haidana ningai tawre ningang ningakpani mara tawrise masina phataba lambini haibasu nate afabasu yawre adubo aigi chanu pase honaba khangba yumbalon haiba ibema laisigi mathau tare do matam khara khaktani punsigi oini ibema gi punsida yetkadaba nate do aduna ibema nang pawungi mai amuktadi yengbiyune mama machani do khumpham khangre laizadi mamai do tuminon tharaga leiri thabadi ngasaidagi yaskol gi wai singdo tumina tari nahala amba haibawa ma pankibasu ningsinglai lawshinduna yengi nahaliyo lakpada mi amadi loina rakhibani madunattana yumsida kanasala amdre wakhal kya khalli mikuptada oiba yabana karino yadabana karino asam nang hak tumin leiramlaga thaba yaskol gi maikaida onsin laktuna thaplam nairei taibungo nasana khurumjari warise mari makhongdi samnandre haibabo hojik oiriba sigi moongdadi taibungo na haipet panbibada nasal su gyan tajare do ichana haibasu haibani mi amana mi amabo karamna semni adubu taibungo gi wakhalda oithokpa yaba lambi leiradi ichabu mateng panghanjage aigi chase pangmani singma manbagi wane apang mana chasibo taibungo na takpi tambiduna wakhalda leiriba wabado kokthokpa ngamre yengbiyo pumnamak tung oinaramnaga mi amagi mateng pangba haibase nachalna dahinani khanjai wadu tabada yaskol pukning penjai lamnan maman hekta laklaga haizabada harau harau yarakpa ngamba thabagi thamoido kalakpa pokjai wakhalda sukhalli kayada chamkhraba hantak marak mairabana machadagi lapthokpa mataw ama ubasida kunjo leiba yaraktre machabu tatna koksinduna wa hangbado ngasi su hangli icha thoi mine phone toroktre message tharaktre haidana nangna tumi leisinbadi mi do masana dom nakthokiba tabani ne nangna su khara hojinduna yenguni pagi bema mapagi waduda linda sawalei ma kari oidana nonjadoiba mawa longdi phone toroktaba darkar su ta de ngonda farabani engonda gi lapthokrise chatle chatpham ma khangde mi pulledana punpham su khangdaba handang matang se wayam sanglabani hai maduna di oiba yaroine cha thoi nangna dumna tawradi magi leri balan thum mayam sidi pumna maklimna mangba tari bro atai atai khandraba sunang masimadi len manghan ge khangano mapa mama ikhoina isagi mangnaba tawgadaba natene wakhal muna khalo pumna mang nangi oiga doribani ngang na kunjo do hagolaga thokre mathau leibana machaga kuina onsinaduna wari tawba ngamdabani maso mapana hairamba wai singduda linda wakhal khallaga leiri atai loina toklaga lanthungi matak he ningsinglubada maira babo khangpam pamlapagum tawri taseina maira babo nushibagi ihul amal laklabra haibadi natri adubo thamoy asu kanbra taseina maira babo suknu nushiba phawdabra
ꯌꯥꯏꯁ꯭ꯀꯨꯜꯅ ꯆꯠꯈ꯭ꯔꯕ ꯇꯨꯡꯗ ꯃꯃꯥ ꯃꯆꯥꯗꯣ ꯃꯥꯒꯤ ꯃꯊꯧꯗ ꯃꯥꯏ ꯑꯣꯟꯁꯤꯟꯅꯈ꯭ꯔꯦ꯫ ꯂꯥꯏꯖꯁꯨ ꯃꯃꯥꯕꯨ ꯆꯥꯛ ꯄꯤꯖꯔꯝꯂꯒ ꯊꯕꯛ ꯃꯐꯝꯗ ꯂꯥꯛꯂꯦ꯫ ꯉꯁꯤꯗꯤ ꯋꯥꯈꯜꯗꯣ ꯏꯇꯥꯎ ꯇꯥꯎꯏ, ꯃꯊꯧꯗ ꯃꯄꯨꯛꯅꯤꯡ ꯏꯆꯪ ꯆꯪꯗꯕꯒꯨꯝ ꯊꯕꯛ ꯑꯃ ꯇꯧꯕꯗ ꯊꯋꯥꯏ ꯇꯥꯈꯤꯗ꯭ꯔꯦ꯫ ꯋꯥꯈꯜ ꯀꯌꯥ ꯑꯃꯁꯨ ꯈꯜꯂꯤ, ꯋꯥꯍꯪ ꯆꯥꯝꯃ ꯍꯪꯂꯤ ꯑꯗꯨꯕꯨ ꯄꯥꯎꯈꯨꯝꯗꯤ ꯐꯪꯗꯦ꯫ ꯑꯁꯨꯝꯅ ꯊꯃꯣꯏ ꯑꯃꯗꯤ ꯋꯥꯈꯜ ꯑꯅꯤ ꯏꯅꯗꯨꯅ ꯂꯩꯔꯝꯂꯒ ꯕꯦꯒꯇ ꯍꯥꯞꯇꯨꯅ ꯊꯝꯈꯤꯕꯗꯒꯤ ꯅꯣꯡꯃꯗ ꯄꯨꯊꯣꯔꯛꯇꯨꯅ ꯌꯦꯡꯂꯨꯗ꯭ꯔꯕ ꯃꯩꯔꯥꯕꯅ ꯄꯤꯔꯛꯈꯤꯕ ꯐꯣꯟꯗꯨ ꯂꯧꯊꯣꯛꯂꯒ ꯌꯦꯡꯉꯤ꯫ ꯀꯣꯟꯇꯦꯛ ꯂꯤꯁꯇ ꯌꯥꯎꯔꯤꯕꯁꯤꯡꯗꯣ ꯁꯨꯞꯅꯇꯒꯤ ꯅꯝꯕꯔ ꯑꯃꯈꯛꯅꯤ꯫ ꯀꯤꯠ ꯅꯝꯂꯒ ꯐꯣꯟꯗꯨ ꯇꯧꯕ ꯌꯥꯔꯕꯅꯤ, ꯑꯗꯨꯕꯨ ꯆꯤꯡꯈꯠ ꯆꯤꯡꯗ ꯁꯥꯟꯅꯔꯒ ꯂꯩ꯫ ꯇꯧꯁꯤꯔ ꯇꯧꯔꯣꯏꯁꯤꯔ ꯈꯜꯂꯤ, ꯕꯦꯒ ꯑꯃꯨꯛ ꯆꯠꯂꯤ, ꯆꯤꯡꯗꯨꯅ ꯑꯃꯨꯛ ꯁꯥꯟꯅꯩ꯫ ꯉꯁꯥꯏꯗꯒꯤ ꯃꯥꯒꯤ ꯃꯇꯧ ꯌꯦꯡꯂꯝꯕ ꯄ꯭ꯔꯤꯌꯥꯁꯨ ꯆꯪꯁꯤꯜꯂꯛꯇꯨꯅ ꯂꯥꯏꯖꯒꯤ ꯃꯅꯤꯡꯗ ꯂꯦꯞꯄꯤ꯫ ꯄ꯭ꯔꯤꯌꯥ ꯂꯦꯞꯁꯤꯜꯂꯛꯂꯐꯥꯎ ꯂꯥꯏꯖ ꯈꯪꯗ꯭ꯔꯦ ꯈꯜꯂꯤꯕ ꯋꯥꯈꯜꯗꯣ ꯀꯌꯥꯝ ꯂꯨꯅ ꯂꯨꯞꯂꯕꯅꯣ꯫ ꯃꯥꯒꯤ ꯃꯇꯧꯗꯣ ꯍꯥꯏꯐꯦꯠ ꯌꯦꯡꯂꯝꯂꯒ ꯄ꯭ꯔꯤꯌꯥ ꯃꯈꯨꯠ ꯂꯥꯝꯁꯤꯜꯂꯛꯇꯨꯅ ꯂꯥꯏꯖꯅ ꯆꯤꯡꯈꯠꯁꯤꯡꯗ ꯁꯥꯟꯅꯔꯤꯕ ꯅꯝꯕꯔꯗꯨꯗ ꯀꯣꯜ ꯊꯥꯕꯗꯣ ꯀꯤꯠ ꯅꯝꯁꯤꯜꯂꯤ꯫ ꯂꯥꯏꯖꯁꯨ ꯈꯪꯄ꯭ꯔꯦꯛ ꯍꯦꯛ ꯈꯪꯉꯤ꯫ ꯃꯥꯅ ꯌꯦꯡꯂꯛꯄꯗ ꯄ꯭ꯔꯤꯌꯥꯗꯣ ꯃꯌꯥ ꯍꯤꯒꯠꯂꯒ ꯅꯣꯛꯂꯛꯏ꯫ ꯃꯇꯧꯗꯨꯗ ꯂꯥꯏꯖ ꯏꯄꯥ ꯄꯥꯈꯠꯈ꯭ꯔꯦ꯫ ꯀꯔꯤꯒꯤ ꯇꯧꯔꯤꯅꯣ ꯍꯥꯏꯕꯒꯨꯝ ꯁꯥꯎꯅ ꯏꯪꯒꯤꯠ ꯇꯧꯔꯝꯂꯒ ꯔꯤꯡ ꯆꯠꯄ ꯍꯧꯈ꯭ꯔꯕ ꯐꯣꯟꯗꯨꯗ ꯌꯦꯡꯉꯤ꯫ ꯌꯦꯡꯅ ꯐꯣꯟꯗꯨꯁꯨ ꯄꯥꯏꯈꯠꯂꯛꯂꯦ꯫ ꯀꯛꯊꯠꯂꯨꯔꯕꯗꯤ ꯍꯦꯟꯅ ꯐꯖꯔꯔꯣꯏ ꯈꯟꯗꯨꯅ ꯂꯥꯏꯖ ꯐꯣꯟꯗꯣ ꯅꯥꯀꯣꯡꯗ ꯁꯠ ꯄꯨꯁꯤꯜꯂꯤ, ꯑꯗꯨꯒ ꯇꯥ ꯀꯧꯏ꯫ ꯌꯥꯝꯕꯨꯡ, ꯑꯩꯗꯣ ꯁꯣꯏꯕꯅꯦ, ꯁꯤꯗ ꯏꯃꯥꯟꯅꯕꯤ ꯑꯃꯅ ꯄꯥꯏꯕꯗ ꯅꯝꯁꯤꯟꯈꯤꯕ꯫ ꯃꯥꯒꯤ ꯃꯇꯧꯗꯨꯗ ꯄ꯭ꯔꯤꯌꯥꯁꯨ ꯅꯣꯛꯏ꯫ ꯂꯥꯏꯖꯅ ꯅꯣꯛꯀꯅꯨ ꯍꯥꯏꯕꯒꯨꯝ ꯃꯃꯤꯠ ꯀꯨꯞꯂꯒ ꯏꯪꯒꯤꯠ ꯇꯧꯏ꯫ ꯃꯇꯧꯗꯨꯗ ꯍꯦꯟꯅ ꯅꯣꯛꯅꯤꯡꯂꯗꯨꯅ ꯄ꯭ꯔꯤꯌꯥ ꯃꯆꯤꯟꯗ ꯈꯨꯝꯂꯒ ꯄ꯭ꯔꯞ ꯊꯣꯛꯈ꯭ꯔꯦ꯫ ꯋꯥ ꯉꯥꯡꯈꯤꯕꯗꯤ ꯉꯥꯏꯍꯥꯛ ꯑꯣꯏꯔꯦ, ꯑꯗꯨꯕꯨ ꯐꯣꯟꯗꯨꯗ ꯂꯩꯔꯤꯕ ꯃꯤꯗꯨꯅ ꯀꯔꯤꯁꯨ ꯈꯨꯝꯂꯛꯇ꯭ꯔꯕꯗ ꯂꯥꯏꯖꯗꯤ ꯃꯤꯍꯨꯜꯗꯣ ꯍꯦꯟꯅ ꯆꯣꯡꯈꯠꯂꯛꯄꯒꯨꯝ ꯇꯧꯔꯦ꯫ ꯇꯧꯐꯝꯁꯨ ꯈꯪꯗ ꯑꯁꯨꯝ ꯂꯩꯔꯝꯂꯒ ꯇꯞꯂꯞꯅ, ꯇꯥꯗ꯭ꯔꯕꯣ ꯌꯥꯝꯕꯣꯡ? ꯌꯥꯝꯕꯨꯡꯗꯤ ꯂꯩꯇꯦ꯫ ꯈꯣꯟꯖꯦꯜꯗꯨꯗ ꯈꯪꯄ꯭ꯔꯦꯛꯁꯨ ꯈꯪꯉꯤ꯫ ꯃꯩꯔꯥꯕ ꯑꯣꯏꯔꯝꯒꯗ꯭ꯔꯥ ꯈꯜꯂꯨꯔꯒ ꯌꯥꯛ ꯌꯥꯛ ꯂꯥꯎꯕ ꯈꯣꯟꯖꯦꯜ ꯑꯃ ꯇꯥꯔꯛꯄꯁꯤꯗ ꯈꯪꯕꯅꯤ꯫ ꯑꯗꯨꯕꯨ ꯃꯥꯁꯨ ꯇꯞꯅ ꯍꯪꯉꯤ, ꯌꯥꯝꯕꯨꯡꯗꯣ ꯀꯥꯏ ꯆꯠꯈ꯭ꯔꯤꯅꯣ? ꯑꯣꯐꯤꯁ ꯆꯠꯈꯤ꯫ ꯑꯇꯦꯟꯕ ꯄꯥꯎꯈꯨꯝ ꯑꯣꯏꯔꯕꯁꯨ ꯃꯈꯥ ꯇꯥꯍꯟꯅꯤꯡꯂꯛꯄꯒꯨꯝ ꯇꯧꯔꯤ꯫ ꯏꯊꯥ ꯊꯥꯖꯗꯅ ꯉꯁꯤꯗꯤ ꯃꯩꯔꯥꯕꯒꯤ ꯃꯄꯥꯎ ꯈꯖꯤꯛꯇꯪ ꯑꯣꯏꯔꯕꯁꯨ ꯈꯪꯅꯤꯡꯂꯛꯄꯅ ꯇꯞꯂꯝꯅ ꯑꯃꯨꯛ ꯃꯈꯥ ꯇꯥꯏ꯫ ꯅꯍꯥꯟꯈꯩꯁꯨ ꯑꯗꯨꯝ ꯆꯠꯄ꯭ꯔꯣ? ꯆꯥꯛꯇꯤ ꯆꯥꯈ꯭ꯔꯕ꯭ꯔꯣ? ꯅꯨꯄꯤꯅ ꯑꯗꯨꯝꯅ ꯐꯣꯟ ꯇꯧꯔꯛꯄꯗꯣ ꯑꯍꯥꯟꯕ ꯑꯣꯏꯕꯅ ꯊꯦꯝꯃꯨꯡꯗꯤ ꯏꯉꯥꯎ ꯉꯥꯎꯔꯦ꯫ ꯑꯗꯨꯕꯨ ꯃꯥꯁꯨ ꯑꯣꯏꯅꯤꯡꯕ ꯑꯃ ꯑꯣꯏꯔꯝꯂꯅꯤ ꯈꯟꯗꯨꯅ ꯍꯥꯏꯔꯛꯏ꯫ ꯅꯍꯥꯟꯈꯩ ꯇꯣꯏꯅ ꯆꯠꯇꯦ, ꯄꯥꯕꯨꯡꯅ ꯁꯤꯡꯒꯥꯄꯨꯔ ꯆꯠꯈꯤꯕꯗꯒꯤ ꯆꯠꯄꯅꯤ꯫ ꯆꯥꯛ ꯆꯥꯈꯤꯗꯦ, ꯉꯔꯥꯡ ꯑꯍꯤꯡ ꯂꯥꯏꯍꯧ ꯈꯔ ꯍꯧꯈꯤꯕꯅꯤ, ꯑꯗꯨꯅ ꯆꯥꯛ ꯆꯥꯅꯤꯡꯗꯦ ꯍꯥꯏꯗꯅ ꯀꯦꯝꯇ ꯆꯥꯈꯤꯗ꯭ꯔꯦ꯫ ꯋꯥꯗꯨ ꯇꯥꯕꯗ ꯂꯥꯏꯖ ꯄꯥꯈꯠꯄꯒꯨꯝꯁꯨ ꯇꯧꯏ꯫ ꯀꯔꯤꯒꯤ ꯄꯥꯈꯠꯂꯤꯕ? ꯍꯪꯂꯨꯔꯕꯗꯤ ꯃꯁꯥꯐꯥꯎ ꯈꯪꯖꯔꯣꯏ꯫ ꯑꯗꯨꯕꯨ ꯇꯥ ꯍꯪꯉꯤ, ꯀꯩꯒꯤꯅꯣ ꯆꯥꯛ ꯆꯥꯗ꯭ꯔꯤꯗꯤ? ꯊꯦꯝꯕꯨꯡ ꯉꯛꯅ, ꯆꯥꯛ ꯆꯥꯅꯤꯡꯗꯕꯕꯨ ꯃꯔꯝ ꯂꯩꯕ꯭ꯔꯣ ꯍꯥꯏꯁꯦ? ꯋꯥꯍꯩꯗꯨꯗ ꯂꯥꯏꯖꯗꯣ ꯆꯞ ꯂꯦꯞꯄꯤ꯫ ꯃꯤꯅ ꯑꯗꯨꯛ ꯐꯖꯅ ꯍꯥꯏꯔꯗꯨꯐꯥꯎ ꯃꯥꯅ ꯑꯃꯨꯛ ꯍꯪꯂꯨꯔꯤꯕꯗꯣ ꯃꯊꯟꯇ ꯉꯥꯎꯔꯕ꯭ꯔꯥ ꯈꯜꯂꯛꯏ꯫ ꯁꯣꯔꯗꯨ ꯇꯞꯅ ꯍꯣꯟꯊꯔꯒ ꯇꯞꯂꯞꯅ ꯍꯥꯏꯔꯛꯏ, ꯐꯔꯦ ꯑꯗꯨꯗꯤ ꯑꯩ ꯑꯃꯨꯛ ꯊꯝꯖꯔꯒꯦ꯫ ꯁꯤ ꯍꯥꯏꯗꯨꯅ ꯐꯣꯟꯗꯨ ꯐꯠ ꯀꯛꯊꯠꯂꯤ꯫ ꯊꯦꯝꯕꯨꯡꯒꯤ ꯄꯥꯎꯈꯨꯝꯒ ꯉꯥꯏꯔꯝꯗ꯭ꯔꯦ꯫ ꯅꯥꯀꯣꯡꯗꯒꯤ ꯐꯣꯟꯗꯨ ꯂꯧꯊꯣꯛꯂꯒ ꯃꯈꯨꯠꯅ ꯆꯦꯠꯅ ꯄꯥꯏꯁꯤꯟꯗꯨꯅ ꯂꯩ꯫ ꯃꯤꯀꯨꯞꯁꯤꯗ ꯃꯥ ꯀꯔꯤ ꯇꯧꯁꯤꯒꯦ ꯈꯜꯂꯤ꯫ ꯇꯨꯃꯤꯟꯅ ꯂꯩꯊꯣꯛꯄꯗꯤ ꯉꯝꯂꯣꯏꯗꯧꯔꯤ꯫ ꯉꯥꯏꯍꯥꯛ ꯁꯨꯝ ꯐꯝꯕ ꯌꯥꯕ ꯐꯝꯂꯝꯂꯒ ꯀꯤꯆꯟꯗ ꯄ꯭ꯔꯞ ꯆꯪꯁꯤꯟꯈ꯭ꯔꯦ꯫